ꯊꯣꯛꯂꯛꯑꯅꯤꯌꯦ, ꯏꯃꯥꯗꯣ ꯃꯅꯨꯡꯗ ꯊꯕꯛ꯫ ꯏꯃꯥ꯫ ꯏꯃꯥ, ꯀꯅꯥꯅꯣ ꯂꯥꯛꯏꯕꯣ? ꯃꯤ ꯂꯥꯛꯏꯌꯦ꯫ ꯀꯅꯥꯅꯣ? ꯇꯨ꯫ ꯏꯕꯨꯡꯉꯣ, ꯀꯅꯥ? ꯏꯕꯨꯡꯉꯣ꯫ ꯗꯗꯥ, ꯑꯩꯈꯣꯏ ꯏꯃꯥꯅꯦ꯫ ꯑꯩꯒꯤ ꯃꯤꯡ ꯄꯥꯔꯤ ꯀꯧꯖꯩ, ꯏꯅꯦ꯫ ꯏꯅꯦ꯫ ꯊꯥꯞꯂꯕ ꯈꯨꯡꯒꯪ ꯑꯃꯗꯒꯤꯅꯦ꯫ ꯇꯥꯏꯕꯪꯄꯥꯜ ꯑꯁꯤꯗ ꯑꯩꯒꯤꯅꯦ ꯍꯥꯏꯕꯗ ꯑꯁꯣꯟꯕ ꯏꯄꯨ ꯑꯃꯈꯛ ꯅꯠꯇꯅ ꯀꯅꯥꯁꯨ ꯂꯩꯖꯗ꯭ꯔꯦ꯫ ꯅꯪꯕꯨ ꯄꯣꯛꯄ ꯏꯃꯥ ꯄꯥꯕꯨꯡꯗꯤ? ꯏꯅꯦ, ꯑꯩꯅ ꯄꯤꯁꯛ ꯄꯤꯛꯂꯤꯉꯩ ꯑꯩꯕꯨ ꯄꯣꯛꯄ ꯏꯃꯥ ꯄꯥꯕꯨꯡꯗꯨꯗꯤ ꯂꯩꯈꯤꯗ꯭ꯔꯦ ꯍꯥꯏ꯫ ꯅꯣꯡꯃ ꯅꯣꯡꯃꯒꯤ, ꯅꯣꯡꯃ ꯅꯣꯡꯃꯒꯤ ꯑꯐꯪ ꯑꯐꯪꯕ ꯊꯕꯛ ꯁꯨꯗꯨꯅ ꯏꯁꯨ ꯏꯄꯨ ꯍꯤꯡꯅꯕ ꯍꯣꯠꯅꯖꯔꯤꯌꯦ꯫ ꯅꯪꯅ ꯉꯁꯤ ꯌꯨꯝꯁꯤꯗ ꯂꯥꯛꯄꯁꯤꯅ ꯀꯔꯤ ꯊꯕꯛꯀꯤꯅꯣ, ꯏꯕꯨꯡꯉꯣ? ꯁꯨꯝꯗꯧꯕꯅꯤ, ꯏꯅꯦ꯫ ꯌꯨꯝꯁꯤꯒꯤ ꯊꯕꯛ ꯏꯪꯈꯥꯡ ꯁꯨꯕ ꯌꯥꯕ ꯂꯩꯔꯒꯗꯤ ꯑꯩꯅ ꯃꯇꯝ ꯈꯔ ꯌꯨꯝꯁꯤꯗ ꯂꯩꯖꯔꯒ ꯊꯕꯛꯁꯤꯡꯗꯣ ꯁꯨꯖꯒꯦ ꯍꯥꯏꯗꯨꯅ ꯆꯪꯖꯔꯛꯄꯅꯦ꯫ ꯏꯃꯥ, ꯏꯃꯥꯎ꯫ ꯀꯩꯗꯧꯔꯒꯦ, ꯏꯕꯦꯝꯃ? ꯊꯝꯕꯤꯔꯁꯦ, ꯅꯨꯡꯁꯤꯌꯦꯕ꯫ ꯅꯪ ꯄꯥꯕꯨꯡ ꯂꯥꯛꯑꯒ ꯑꯃꯨꯛꯇ ꯈꯟꯅꯈꯤꯁꯤ꯫ ꯑꯩꯈꯣꯏ ꯄꯥꯕꯨꯡꯗꯤ ꯑꯩꯅ ꯍꯥꯏꯔꯗꯤ ꯌꯥꯅꯦꯕ, ꯑꯩ ꯊꯣꯛꯄ ꯉꯥꯡꯅꯒꯦꯕ꯫ ꯍꯣꯏꯁꯦ, ꯍꯣꯏꯁꯦ꯫ ꯏꯕꯨꯡꯉꯣ, ꯅꯪꯕꯨ ꯉꯁꯤꯒꯤ ꯆꯥꯛ ꯏꯁꯤꯡꯒꯗꯤ ꯆꯥꯔꯛꯑꯕ꯭ꯔꯣ? ꯍꯣꯏ, ꯆꯥꯖꯔꯛꯑꯦ꯫ ꯑꯗꯣ ꯑꯩꯅꯁꯨ ꯏꯅꯦ ꯍꯥꯏꯅ ꯀꯧꯕ ꯌꯥꯅꯤꯀꯣ? ꯌꯥꯏ, ꯀꯩꯁꯨ ꯀꯥꯏꯗꯦ꯫ ꯑꯩꯅ ꯈ꯭ꯋꯥꯏꯗꯒꯤ ꯄꯥꯝꯖꯕ ꯃꯤꯡꯒꯧꯅꯤ, ꯏꯕꯨꯡꯉꯣ꯫ ꯏꯅꯦ꯫ ꯅꯪꯅ ꯉꯁꯤ ꯏꯅꯦ ꯍꯥꯏꯅ ꯀꯧꯕꯁꯦ ꯇꯥꯔꯒ ꯑꯩꯒꯤ ꯄꯨꯛꯅꯤꯡꯁꯦ ꯑꯋꯥ ꯅꯨꯡꯉꯥꯏ ꯑꯅꯤꯅ ꯀꯨꯞꯁꯤꯜꯂꯛꯄꯒꯨꯝ ꯈꯜꯂꯤꯅꯦ, ꯏꯕꯨꯡꯉꯣ꯫ ꯃꯇꯝ ꯑꯗꯣ ꯑꯃꯨꯛ ꯍꯜꯂꯛꯂꯔꯣꯏ꯫ ꯃꯇꯝ ꯑꯗꯣ ꯑꯃꯨꯛ ꯍꯟꯅ ꯂꯥꯛꯂꯔꯣꯏ, ꯏꯕꯨꯡꯉꯣ꯫ ꯑꯩꯈꯣꯏ ꯃꯥꯒꯤ ꯍꯧꯅꯕꯤꯁꯦ ꯑꯃꯨꯛ ꯇꯧꯔꯛꯑꯗꯕꯅꯦ꯫ ꯃꯕꯨꯛꯅꯤꯡ ꯈꯤꯇꯪ ꯍꯦꯛ ꯅꯨꯡꯁꯤꯕꯒꯅꯦ ꯍꯦꯛꯇ ꯀꯞꯀꯦ ꯇꯧꯋꯦꯕ꯫ ꯏꯃꯥ, ꯏꯃꯥ, ꯄꯥꯕꯨꯡ ꯍꯜꯂꯛꯑꯦ꯫ ꯄꯥꯕꯨꯡꯗ ꯌꯥꯅꯕ ꯉꯥꯡꯅꯁꯤꯀꯣ, ꯏꯃꯥ꯫